ꯑꯩꯈꯣꯏ ꯂꯣꯏꯅꯃꯛ ꯊꯋꯥꯏ ꯌꯥꯝꯅ ꯌꯥꯎꯕ, ꯊꯧꯅꯥ ꯌꯥꯝꯅ ꯐꯕ, ꯑꯐꯕ ꯋꯥꯄꯥꯎ ꯌꯥꯝꯅ ꯁꯟꯗꯣꯛꯄ ꯃꯤ ꯑꯃ ꯑꯣꯏꯅ ꯍꯧꯔꯛꯑꯝꯕꯗꯤ ꯌꯥꯏ ꯑꯩꯈꯣꯏ ꯂꯣꯏꯅꯃꯛ꯫ ꯑꯗꯨꯕꯨ ꯑꯗꯨꯃꯥꯏꯅ ꯄꯨꯟꯁꯤ ꯂꯣꯏꯅꯃꯛ ꯂꯦꯟꯒꯅꯤ ꯍꯥꯏꯕꯗꯤ ꯀꯔꯤꯁꯨ ꯂꯩꯇꯦ꯫ ꯗꯤꯃꯁ, ꯑꯐꯕ ꯋꯥꯄꯥꯎꯒꯤꯗꯃꯛꯇ ꯄꯨꯟꯅ ꯊꯧꯒꯜ ꯇꯧꯃꯤꯟꯅꯔꯝꯕ ꯅꯨꯄꯥ ꯑꯃꯅꯤ ꯄꯣꯜꯒ꯫ ꯑꯗꯨꯕꯨ ꯃꯍꯥꯛꯀꯤ ꯄꯨꯟꯁꯤꯒꯤ ꯂꯣꯏꯁꯤꯜꯂꯛꯄ ꯃꯇꯝ ꯑꯗꯨꯗꯗꯤ ꯇꯥꯏꯕꯪꯄꯥꯟꯕꯨ ꯅꯨꯡꯁꯤꯕꯒꯤ ꯃꯄꯥꯟꯅ ꯑꯐꯕ ꯋꯥꯄꯥꯎꯒꯤ ꯊꯕꯛ ꯇꯧꯕꯗ ꯊꯥꯗꯣꯛꯑꯒ, ꯄꯣꯜ ꯊꯥꯗꯣꯛꯑꯒ ꯆꯠꯈꯤꯕ ꯅꯨꯄꯥꯅꯤ꯫ ꯑꯗꯨꯅ ꯀꯔꯤꯅꯣ? ꯉꯁꯤꯒꯤ ꯅꯨꯃꯤꯠꯇ ꯅꯪ ꯑꯃꯁꯨꯡ ꯑꯩ ꯏꯁꯣꯔꯕꯨ ꯅꯨꯡꯁꯤꯕ, ꯊꯥꯖꯕꯁꯤꯡꯕꯨ ꯅꯨꯡꯁꯤꯕ ꯑꯃꯁꯨꯡ ꯊꯋꯥꯏ ꯌꯥꯎꯕ ꯈ꯭ꯔꯤꯁꯇꯤꯌꯟꯁꯤꯡ ꯑꯣꯏꯕ ꯇꯥꯔꯒꯗꯤ, ꯊꯥꯖꯕ ꯏꯆꯤꯜ ꯏꯅꯥꯎꯁꯤꯡ, ꯑꯩ ꯍꯌꯦꯡꯁꯨ ꯊꯋꯥꯏ ꯌꯥꯎꯒꯅꯤ, ꯑꯩ ꯍꯌꯦꯡꯁꯨ ꯑꯁꯦꯡꯕ ꯄꯨꯟꯁꯤꯗ ꯆꯥꯎꯔꯛꯀꯅꯤ, ꯑꯗꯨꯅ ꯑꯩ ꯀꯩꯁꯨ ꯋꯥꯈꯜ ꯋꯥꯅꯤꯡꯉꯥꯏ ꯂꯩꯇꯦ꯫ ꯑꯗꯨꯒꯤ ꯋꯥꯈꯜꯗ ꯂꯩꯕ ꯆꯨꯝꯗꯦ꯫ ꯉꯁꯤꯒꯤ ꯑꯁꯦꯡꯕ ꯄꯨꯟꯁꯤ ꯑꯗꯨꯅ ꯍꯌꯦꯡꯒꯤ ꯑꯁꯦꯡꯕ ꯄꯨꯟꯁꯤ ꯍꯤꯡꯒꯅꯤ ꯍꯥꯏꯕ ꯂꯩꯇꯦ꯫ We ought to watch ourselves carefully. ꯑꯩꯈꯣꯏꯒꯤ ꯄꯨꯟꯁꯤ ꯑꯁꯤ ꯆꯦꯛꯁꯤꯟꯅ ꯌꯦꯡꯕ ꯃꯊꯧ ꯇꯥꯏ ꯑꯩꯈꯣꯏ ꯂꯣꯏꯅꯃꯛ꯫ ꯉꯁꯤ ꯊꯥꯖꯕ ꯌꯥꯅ ꯂꯦꯞꯂꯤꯕ ꯑꯩꯈꯣꯏ ꯍꯌꯦꯡꯁꯨ ꯊꯥꯖꯕ ꯌꯥꯅ ꯂꯦꯞꯅꯕꯒꯤꯗꯃꯛ, ꯑꯗꯨꯒ ꯈ꯭ꯔꯤꯁꯇꯅ ꯑꯅꯤꯔꯛ ꯁꯨꯅ ꯂꯥꯛꯄ ꯃꯇꯝ ꯑꯗꯨ ꯐꯥꯎꯕ ꯊꯥꯖꯕ ꯌꯥꯅ ꯂꯦꯞꯅꯅꯕꯒꯤꯗꯃꯛꯇ ꯑꯩꯈꯣꯏꯒꯤ ꯄꯨꯛꯅꯤꯡ, ꯊꯃꯣꯏ, ꯋꯥꯈꯜ, ꯄꯨꯟꯁꯤ, ꯊꯋꯥꯏ, ꯍꯛꯆꯥꯡ ꯈꯨꯗꯤꯡꯃꯛ ꯃꯍꯥꯛꯀꯤ ꯋꯥꯍꯩꯒꯤ ꯃꯄꯥꯟꯅ, ꯃꯍꯥꯛꯀꯤ ꯑꯅꯤꯡꯕꯒꯤ ꯃꯇꯨꯡ ꯏꯟꯅ ꯆꯥꯡ ꯌꯦꯡꯗꯨꯅ ꯑꯆꯨꯝꯕ ꯑꯐꯕ ꯋꯥ ꯄꯥꯎꯗꯨꯗ ꯂꯦꯞꯄꯒꯤ ꯄꯨꯟꯁꯤꯗꯨꯗ ꯅꯪ ꯑꯃꯁꯨꯡ ꯑꯩ ꯍꯤꯡꯕ ꯃꯊꯧ ꯇꯥꯏ꯫ ꯑꯃꯁꯨꯡ ꯑꯇꯣꯞꯄ ꯊꯥꯖꯕ ꯏꯆꯤꯜ ꯏꯅꯥꯎꯁꯤꯡ ꯊꯧꯒꯜ ꯇꯧꯅꯕ ꯃꯊꯧ ꯇꯥꯏ꯫